ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯋꯛꯐ ꯕꯣꯔꯗ ꯀꯃꯤꯇꯤ, ꯅꯣꯟ ꯃꯨꯁꯂꯤꯝ ꯍꯥꯞꯆꯤꯜꯂꯛꯄ꯫ ꯋꯥꯔꯦ ꯑꯩꯈꯣꯏꯒꯤ ꯏꯄꯥ ꯏꯆꯥ, ꯈꯀꯥ ꯇꯥꯗꯥ, ꯎꯂꯃꯥꯏ ꯀꯔꯥꯝ ꯃꯈꯩ ꯌꯥꯝ ꯁꯥꯊꯤꯅ ꯋꯥꯔꯦ ꯄ꯭ꯔꯣꯇꯦꯁꯁꯤꯗ꯫ ꯎꯕ ꯐꯪꯉꯤ ꯚꯤꯗꯤꯑꯣ꯫ ꯃꯗꯨꯃꯛꯄꯨ ꯑꯜꯂꯥꯍ ꯃꯄꯨ ꯑꯆꯧꯕꯅ ꯁꯣꯏꯗꯃꯛꯀꯤ ꯃꯈꯣꯏꯒꯤꯗꯃꯛꯇ ꯖꯟꯅꯠꯇ ꯃꯐꯝ ꯑꯃ ꯁꯣꯏꯗꯃꯛꯀꯤ ꯊꯝꯂꯝꯒꯅꯤ꯫ ꯀꯔꯤꯒꯤꯗꯤ ꯃꯈꯣꯏꯅ ꯍꯧꯖꯤꯛ ꯁꯔꯀꯥꯔꯒ ꯇꯧꯅꯔꯤꯕ ꯂꯥꯟ ꯑꯁꯤ ꯗꯤꯟꯒꯤꯗꯃꯛꯇꯅꯤ, ꯑꯩꯈꯣꯏꯒꯤ ꯍꯛꯀꯤꯗꯃꯛꯇꯅꯤ꯫ ꯑꯩꯈꯣꯏꯒꯤ ꯍꯛ, ꯏꯄꯥ ꯏꯄꯨꯅ ꯊꯝꯕꯤꯔꯝꯕ ꯂꯝ, ꯃꯁꯖꯤꯗꯇ ꯄꯤꯊꯣꯛꯂꯝꯕ, ꯃꯗꯔꯁꯥꯗ ꯄꯤꯊꯣꯛꯂꯝꯕ, ꯑꯗꯨꯒꯤꯗꯃꯛꯇꯅꯤ ꯇꯧꯅꯔꯤꯁꯦ꯫ ꯁꯣꯏꯗꯃꯛꯀꯤ ꯑꯜꯂꯥꯍꯅ, ꯁꯣꯏꯗꯃꯛꯀꯤ ꯑꯜꯂꯥꯍ ꯃꯄꯨ ꯑꯆꯧꯕꯅ ꯃꯈꯣꯏꯕꯨ ꯑꯐꯕꯗ ꯊꯝꯕꯤꯒꯅꯤ ꯑꯃꯁꯨꯡ ꯑꯜꯂꯥꯍꯅ ꯃꯦꯍꯔꯕꯥꯟ ꯇꯧꯒꯅꯤ ꯃꯣꯏ ꯃꯊꯛꯇ꯫ ꯁꯤꯗ ꯅꯨꯡꯉꯥꯏꯇꯕ ꯍꯥꯏꯕꯕꯨ ꯃꯃꯥꯡꯗ, ꯈꯔꯅꯤ ꯃꯃꯥꯡꯗ ꯋꯛꯐ ꯕꯣꯔꯗꯀꯤ ꯋꯥꯐꯝ ꯈꯔ ꯊꯣꯛꯇ꯭ꯔꯤꯉꯩ ꯃꯥꯡꯗ ꯀꯦꯟꯗꯤꯗꯦꯠꯁꯤ 11, 12, 13 ꯑꯩꯈꯣꯏ ꯃꯩꯇꯩ ꯄꯥꯉꯜ ꯀꯦꯟꯗꯤꯗꯦꯠ MLAꯒꯤ, ꯑꯗꯨꯒ ꯍꯧꯖꯤꯛꯁꯨ ꯋꯛꯐ ꯕꯣꯔꯗꯀꯤ ꯀꯃꯤꯇꯤꯗ ꯑꯦꯛꯁ MLA, MLA, member ꯑꯃꯁꯨꯡ ꯆꯤꯌꯥꯔꯃꯦꯟ ꯑꯣꯏꯕꯤꯔꯤꯕ ꯃꯈꯣꯏ ꯃꯈꯩꯁꯤ ꯀꯔꯣꯝ ꯆꯪꯈ꯭ꯔꯕꯅꯣ? ꯃꯈꯣꯏ ꯃꯈꯩꯁꯤ ꯕꯁ ꯏꯂꯦꯛꯁꯟ ꯈꯛꯇꯒꯤ, ꯀꯨꯔꯁꯤ ꯈꯛꯇꯒꯤ ꯑꯣꯏꯔꯤꯕ ꯖꯥꯠꯂ? ꯌꯦꯡꯉꯨ, ꯁꯤꯒꯤ ꯃꯇꯥꯡꯁꯤꯗ ꯑꯩꯒꯤ ꯔꯤꯀ꯭ꯋꯦꯁꯅꯤ ꯃꯌꯥꯝꯗ, ꯕ꯭ꯂꯣꯒꯔ ꯂꯩꯔꯤꯕ ꯃꯩꯇꯩ ꯄꯥꯉꯜ ꯏꯆꯤꯟ ꯏꯅꯥꯎ ꯄꯨꯝꯅꯃꯛ, ꯑꯗꯨꯒ ꯁꯥꯟꯇꯤ ꯄꯥꯝꯕꯤꯔꯤꯕ ꯑꯇꯩ ꯀꯝꯃ꯭ꯌꯨꯅꯤꯇꯤꯒꯤ ꯃꯤꯑꯣꯏ ꯄꯨꯝꯅꯃꯛꯁꯨ ꯁꯤꯒꯤ ꯃꯇꯥꯡꯗ ꯚꯤꯗꯤꯑꯣ ꯁꯦꯝꯃꯒꯗꯤ ꯌꯥꯝꯅ ꯁꯥꯊꯤꯅ ꯐꯒꯅꯤ ꯍꯥꯏꯅ ꯈꯜꯂꯤ꯫ ꯁꯔꯀꯥꯔ ꯌꯧꯅꯕ, ꯁꯣꯁꯤꯌꯦꯜ ꯃꯤꯗꯤꯌꯥꯁꯤꯁꯨ ꯒꯔꯝ ꯑꯣꯏꯅꯕ꯫ ꯀꯔꯤꯒꯤ ꯍꯥꯏꯕꯗꯤ ꯁꯤꯒꯨꯝꯕ ꯊꯧꯔꯝꯁꯤ ꯑꯇꯩ ꯑꯇꯩ ꯀꯝꯃ꯭ꯌꯨꯅꯤꯇꯤ, ꯑꯇꯩ ꯑꯇꯩ ꯙꯔꯃꯒꯤꯗ ꯁꯤꯒꯨꯝꯕ ꯃꯨꯁꯜꯃꯥꯟ ꯍꯥꯞꯂꯛꯂꯝꯕ ꯑꯣꯏꯔꯒꯗꯤ ꯉꯁꯤ ꯏꯟꯗꯤꯌꯥꯁꯤ ꯃꯊꯛ ꯃꯈꯥ ꯑꯣꯜꯂꯅꯤ꯫ ꯑꯗꯨꯃꯛꯄꯨ ꯑꯩꯈꯣꯏꯁꯤ ꯃꯁꯤꯡ ꯂꯤꯛꯏ ꯍꯥꯏꯅ ꯃꯤꯅ ꯎꯁꯤꯠꯇ꯭ꯔꯤꯕ ꯖꯥꯠꯂꯥ? ꯑꯩꯈꯣꯏ ꯃꯩꯇꯩ ꯄꯥꯉꯜꯁꯤ ꯃꯤꯁꯤꯡ ꯂꯤꯛꯏ ꯍꯥꯏꯅ ꯁꯔꯀꯥꯔꯅ ꯎꯁꯤꯠꯇ꯭ꯔꯤꯕ ꯖꯥꯠꯂꯥ? ꯑꯁꯤꯁꯨ ꯈꯜꯐꯝ ꯑꯃꯅꯤ꯫ ꯑꯗꯨꯒ ꯂꯣꯏꯅꯃꯛꯇ ꯍꯦꯟꯅ ꯐꯖꯕ ꯍꯥꯏꯕꯕꯨ ꯍꯧꯖꯤꯛꯀꯤ ꯑꯩꯈꯣꯏꯒꯤ ꯄ꯭ꯔꯣꯇꯦꯁ ꯆꯠꯂꯤꯕ ꯏꯃꯥ ꯏꯟꯗꯣꯜ, ꯑꯩꯈꯣꯏꯒꯤ ꯎꯂꯃꯥꯏ ꯀꯦꯔꯥꯝ, ꯑꯩꯈꯣꯏꯒꯤ ꯑꯍꯜ ꯂꯃꯟ, ꯏꯄꯥ ꯏꯆꯥ ꯃꯈꯩꯅ ꯄ꯭ꯔꯣꯇꯦꯁ ꯆꯠꯂꯤꯁꯤꯗꯁꯨ ꯑꯇꯩ ꯀꯝꯃ꯭ꯌꯨꯅꯤꯇꯤꯅꯁꯨ ꯌꯥꯝ ꯐꯖꯅ ꯃꯇꯦꯡ ꯇꯧꯕꯒꯤ, ꯏꯁꯤꯡ ꯌꯦꯜꯕꯒꯤ, ꯑꯃ ꯑꯃ ꯃꯇꯦꯡ ꯇꯧꯕꯒꯤ ꯎꯕ ꯐꯪꯉꯤ ꯚꯤꯗꯤꯑꯣ ꯌꯥꯝ ꯐꯖꯩ꯫ ꯂꯥꯏꯔꯤꯛ ꯂꯥꯏꯁꯨ ꯍꯩꯕ, ꯃꯁꯥꯒꯤ ꯃꯦꯍꯅꯠꯇ ꯁꯥꯔꯚꯤꯁꯇ ꯆꯪꯂꯛꯄ ꯃꯈꯩꯗꯣ ꯑꯗꯨꯅꯤ ꯑꯋꯥꯕ ꯈꯪꯉꯤꯁꯦ꯫ ꯑꯗꯨꯒ ꯁꯔꯀꯥꯔꯒꯤ ꯃꯆꯨꯝꯒ ꯂꯣꯏꯅꯅ ꯆꯪꯂꯛꯄꯗꯣ ꯃꯈꯣꯏꯗꯨꯗꯤ ꯈꯪꯉꯔꯣꯏ꯫ ꯑꯗꯣ ꯍꯧꯖꯤꯛꯀꯤ ꯑꯩꯅ ꯍꯥꯏꯅꯤꯡꯕꯗꯤ, ꯑꯩꯈꯣꯏꯒꯤ ꯃꯊꯛ ꯊꯪꯕꯗ ꯂꯩꯔꯤꯕ, ꯀꯨꯔꯁꯤ ꯑꯆꯧꯕꯗ ꯐꯝꯂꯤꯕ, ꯁꯤꯡꯍꯥꯁꯟꯗ ꯐꯝꯂꯤꯕ ꯃꯈꯣꯏ ꯃꯈꯩꯁꯤ ꯀꯔꯤꯒꯤꯅꯣꯕ ꯍꯧꯖꯤꯛ ꯐꯥꯎꯕ ꯑꯁꯤꯒꯨꯝꯕ ꯄ꯭ꯔꯣꯇꯦꯁꯁꯤꯗ ꯃꯃꯥꯡ ꯊꯥꯗꯅ ꯊꯣꯛꯂꯛꯇ꯭ꯔꯤꯁꯦ? ꯑꯦꯛ ꯅꯝꯕꯔꯗ꯫ 2 ꯅꯝꯕꯔꯗ, ꯏꯂꯦꯛꯁꯟ ꯂꯦꯞꯀꯗꯧꯔꯤꯕꯅꯤ, MLA ꯑꯣꯏꯒꯗꯧꯔꯤꯕꯅꯤ ꯀꯦꯟꯗꯤꯗꯦꯠꯅꯤ ꯍꯥꯏꯅ ꯈꯔꯅꯤ ꯃꯃꯥꯡꯗ ꯃꯤꯑꯣꯏ 11, 12, 13ꯅꯤ ꯆꯣꯡꯊꯣꯛꯂꯝꯃꯤꯁꯦ꯫ ꯑꯗꯨꯅꯤ, ꯑꯗꯨꯅꯤ ꯁꯨꯝ ꯂꯥꯎꯔꯝꯕ ꯃꯈꯩꯗꯣ ꯈꯨꯗꯨꯝ ꯊꯨꯝꯖꯤꯜꯂꯒ, ꯑꯗꯨ ꯃꯈꯩꯗꯨ ꯀꯔꯥꯏ-ꯌꯥꯕ? ꯑꯗꯨ ꯃꯈꯩꯗꯨ ꯀꯔꯤꯒꯤꯅꯣ ꯍꯧꯖꯤꯛ ꯐꯥꯎꯕ ꯁ꯭ꯇꯦꯠꯃꯦꯟ ꯑꯃ ꯐꯥꯎꯕ, ꯃꯥꯗ꯭ꯔꯗꯤ ꯄ꯭ꯔꯦꯁ ꯀꯟꯐꯔꯦꯟꯁ ꯑꯃ ꯐꯥꯎꯕ ꯁꯣꯁꯤꯌꯦꯜ ꯃꯤꯗꯤꯌꯥꯁꯤꯗ ꯊꯦꯡꯅꯗ꯭ꯔꯤꯁꯦ? ꯀꯔꯣꯝꯗ ꯆꯪꯈ꯭ꯔꯕꯅꯣ? ꯀꯥꯡꯒꯗ ꯆꯪꯈ꯭ꯔꯕ꯭ꯔꯥ? ꯆꯣꯀꯤ ꯀꯥꯡꯒꯗ ꯆꯪꯈ꯭ꯔꯕ꯭ꯔꯥ? ꯀꯔꯣꯝꯗ ꯂꯣꯠꯈ꯭ꯔꯕꯅꯣ ꯃꯈꯣꯏ ꯃꯈꯩꯁꯦ? ꯁꯤꯕ ꯀꯤꯗ꯭ꯔꯕ꯭ꯔꯣ? ꯀꯕꯔꯗ ꯆꯪꯒꯗꯧꯔꯤꯕꯅꯤꯅꯦ꯫ ꯃꯌꯥꯝ ꯍꯧꯖꯤꯛꯀꯤ ꯂꯥꯎꯔꯤꯕ ꯃꯌꯥꯝꯁꯤꯅ ꯖꯅꯥꯖꯥꯠ ꯍꯌꯦꯡ ꯁꯣꯜꯒꯗꯧꯔꯤꯕꯅꯤꯅꯦ꯫ ꯑꯗꯣ ꯀꯕꯔꯗ ꯅꯪꯕꯨ ꯍꯥꯞꯆꯤꯜꯒꯗꯧꯔꯤꯕꯅꯤꯅꯦ꯫ ꯀꯕꯔꯗꯅꯦ ꯅꯪꯕꯨꯅꯦ ꯀꯐꯟ ꯐꯤ ꯌꯣꯝꯂꯒ ꯍꯥꯞꯆꯤꯜꯒꯗꯧꯔꯤꯕꯅꯤꯅꯦ꯫ ꯈꯖꯤꯛꯇꯪ ꯉꯥꯡꯕꯤꯔꯛꯑꯣ, ꯈꯖꯤꯛꯇꯪ ꯉꯥꯡꯕꯤꯔꯛꯑꯣ, ꯌꯥꯝꯅ ꯅꯠꯇꯦ, ꯈꯖꯤꯛꯇꯪ꯫ ꯃꯆꯨꯝꯗꯣ ꯌꯥꯝꯅ ꯄꯥꯝꯃꯨꯔꯅꯨ꯫ ꯐꯖꯅ ꯉꯥꯡꯕꯤꯔꯛꯄ ꯇꯥꯔꯒꯗꯤ ꯃꯊꯪꯒꯤ ꯏꯂꯦꯛꯁꯟꯗꯁꯨ ꯃꯥꯏ ꯄꯥꯛꯀꯅꯤꯌꯦ, ꯅꯠꯇ꯭ꯔꯗꯤ ꯃꯊꯪꯒꯤ ꯏꯂꯦꯛꯁꯟꯗꯁꯨ ꯃꯥꯏ ꯄꯥꯛꯑꯔꯣꯏ꯫ ꯑꯗꯨꯒ ꯃꯥꯒ ꯂꯣꯏꯅꯕ ꯃꯆꯨꯝ ꯆꯥꯕ ꯃꯈꯩꯗꯣ ꯑꯗꯨꯅꯤ ꯑꯔꯣꯏꯅ ꯌꯦꯡꯅꯤꯡꯈꯤꯗ꯭ꯔꯤꯁꯦ꯫ ꯑꯔꯣꯏꯅ ꯃꯈꯣꯏꯗꯨꯒꯤ ꯈꯜꯂꯨꯔꯒꯅꯤ ꯆꯥꯛꯈ꯭ꯔꯤꯁꯦ꯫ ꯀꯌꯥ ꯁꯥꯊꯤꯅ ꯃꯆꯨꯝꯁꯤ ꯄꯥꯝꯈ꯭ꯔꯕꯅꯣ ꯅꯈꯣꯏꯅ ꯄꯥꯝꯕꯁꯤꯗꯤ? ꯏꯃꯥꯟ ꯈꯔ ꯄꯨꯔꯥ ꯌꯣꯟꯊꯣꯛꯂꯦꯅꯦ꯫ ꯏꯃꯥꯟ ꯈꯔ ꯌꯣꯜꯂꯕ꯫ ꯁꯦꯡꯅ ꯍꯥꯏꯕꯗ, ꯃꯥꯗ꯭ꯔꯦ ꯗ꯭ꯔꯒꯁꯀꯤ ꯃꯇꯥꯡꯁꯤꯗ, ꯗ꯭ꯔꯒꯁ ꯑꯁꯤ, ꯗ꯭ꯔꯒꯁ ꯊꯤꯡꯕꯒꯤ ꯌꯥꯝꯅ ꯀꯟꯅ ꯂꯥꯎꯔꯤꯗꯨꯁꯨ ꯐꯖꯩ, ꯐꯨꯜ ꯁꯞꯄꯣꯔꯠꯅꯤ꯫ ꯊꯤꯡꯒꯅꯤꯝꯅꯤ ꯗ꯭ꯔꯒꯁ, ꯕꯤꯜꯀꯨꯜ ꯀ꯭ꯂꯤꯌꯥꯔ ꯇꯧꯒꯅꯤꯝꯅꯤ꯫ ꯑꯁꯤꯗ ꯑꯌꯥꯝꯕꯗ ꯗ꯭ꯔꯒꯁꯁꯤ ꯃ꯭ꯌꯥꯟꯃꯥꯔ ꯕꯣꯔꯗꯔ, ꯃ꯭ꯌꯥꯟꯃꯥꯔ, ꯕꯔꯃꯥ, ꯑꯌꯥꯝꯕ ꯃꯅꯤꯄꯨꯔꯗ ꯆꯪꯂꯛꯏꯁꯤ ꯑꯁꯣꯝꯗꯒꯤꯅꯤ ꯄꯨꯁꯜꯂꯛꯏꯁꯦ, ꯃ꯭ꯌꯥꯟꯃꯥꯔ, ꯕꯔꯃꯥ꯫ ꯑꯁꯤꯗ ꯇꯦꯡꯅꯧꯄꯥꯜ district, Chandel district, Ukhrul district, Churachandpur district ꯐꯥꯎꯔꯒ ꯑꯁꯤ ꯃꯈꯩꯁꯤ ꯀꯃꯥꯏꯅ ꯏꯝꯐꯥꯜ ꯌꯧꯅ ꯄꯨꯁꯤꯜꯂꯛꯈ꯭ꯔꯤꯕꯅꯣ? ꯑꯁꯣꯝꯗ ꯄꯨꯂꯤꯁꯁꯤ ꯂꯩꯇ꯭ꯔꯕ꯭ꯔꯥ? ꯑꯁꯤꯃꯁꯨ ꯀ꯭ꯋꯦꯁꯟ ꯃꯥꯔꯛ ꯑꯃ ꯂꯥꯛꯏ꯫ ꯑꯁꯤꯒꯨꯝꯕ ꯍꯧꯖꯤꯛꯀꯤ ꯆꯨꯔꯥꯆꯥꯟꯄꯨꯔ, ꯃꯥꯗ꯭ꯔꯩꯗꯤ ꯆꯥꯟꯗꯦꯜ, ꯎꯈ꯭ꯔꯨꯜ, ꯑꯁꯤ ꯃꯈꯩꯁꯤꯗꯒꯤ ꯑꯣꯏꯔꯒ ꯕꯔꯃꯥ, ꯃ꯭ꯌꯥꯟꯃꯥꯔꯁꯤ ꯑꯁꯣꯝꯗꯒꯤ ꯐꯥꯎꯔꯒ ꯄꯨꯁꯤꯜꯂꯛꯏꯕꯅꯦꯕ꯫ ꯗ꯭ꯔꯒꯁ, ꯍꯤꯔꯣꯏꯟ, ꯇꯦꯕ꯭ꯂꯦꯠ, ꯃꯗꯩꯗꯤ ꯃꯆꯥ ꯃꯆꯥꯁꯦ ꯀꯝ ꯇꯧꯔꯒ ꯄꯨꯁꯤꯜꯂꯛꯏꯅꯣꯕ? ꯕꯁ ꯃꯅꯨꯡꯁꯤꯗꯇ ꯐꯥꯔꯤꯁꯤ ꯀꯔꯤꯒꯤꯅꯣ? ꯕꯣꯔꯗꯔꯗ ꯐꯥꯔꯦ ꯍꯥꯏꯅ ꯄꯣꯁ ꯑꯃ ꯂꯥꯛꯇ꯭ꯔꯤ ꯍꯧꯖꯤꯛ ꯐꯥꯎꯕ꯫ ꯕꯣꯔꯗꯔꯗ ꯀꯔꯣꯔ 10ꯒꯤ ꯐꯥꯔꯦ, ꯀꯔꯣꯔ 20ꯒꯤ ꯐꯥꯔꯦ ꯍꯥꯏꯅ ꯄꯣꯁ ꯑꯃ ꯂꯥꯛꯇ꯭ꯔꯤ꯫ ꯃꯅꯨꯡꯗ ꯃꯆꯥ ꯃꯁꯨ ꯃꯁꯥ ꯃꯔꯦꯡꯗꯨ ꯐꯥꯔꯒ ꯌꯥꯔꯣꯏ꯫ ꯃꯄꯤꯗꯣ ꯁꯤꯗꯁꯨ ꯑꯆꯧ ꯑꯆꯧꯕ ꯃꯊꯛꯇ ꯐꯝꯕ ꯄꯣꯁ ꯉꯥꯛꯇꯅꯦ ꯍꯧꯖꯤꯛꯀꯤ ꯗ꯭ꯔꯒꯁꯀꯤ ꯀꯔꯕꯥꯔ ꯇꯧꯔꯤꯁꯦ꯫ ꯑꯗꯨꯒꯤ ꯃꯃꯤꯡꯗꯨꯁꯨ ꯂꯥꯎꯊꯣꯛꯄꯤꯔꯛꯑꯣ, ꯏꯆꯤꯟ ꯏꯅꯥꯎꯁꯤꯡ꯫ ꯊꯤꯡꯁꯤ ꯑꯃꯨꯛꯇ ꯗ꯭ꯔꯒꯁꯁꯦ꯫ ꯑꯗꯨꯒ ꯋꯥꯛꯐ ꯕꯣꯔꯗꯁꯦ ꯅꯈꯣꯏ ꯃꯆꯨꯝ ꯆꯥꯕ ꯅꯈꯣꯏꯁꯨ ꯊꯣꯛꯂꯒꯅꯦ, ꯁꯤꯒꯤ ꯃꯇꯥꯡꯗ ꯋꯥꯔꯤꯕ ꯄꯣꯁꯇꯔꯁꯤ ꯌꯦꯡꯉꯨ ꯃꯇꯨꯡꯗ, ꯋꯥꯔꯤꯕ ꯏꯃꯥ ꯏꯟꯗꯣꯜ, ꯏꯆꯜ ꯏꯆꯥ, ꯀꯀꯥ ꯇꯗꯥ ꯃꯈꯩꯅ ꯆꯠꯂꯤꯁꯦ ꯗꯤꯟꯒꯤꯗꯃꯛꯇꯅꯤ, ꯏꯟꯁꯥꯐꯀꯤꯗꯃꯛꯇꯅꯤ꯫ ꯀꯥꯎꯕꯤꯒꯅꯨ, ꯀꯥꯎꯕꯤꯒꯅꯨ ꯁꯤ ꯅꯈꯣꯏ꯫ ꯅꯈꯣꯏ ꯃꯊꯪꯒꯤ ꯇꯥꯔꯝꯁꯇꯅꯦ ꯅꯈꯣꯏꯅꯦ ꯀꯣꯠꯂꯒ ꯂꯪꯖꯈꯤꯖꯅꯤ꯫ ꯍꯥꯟꯅ ꯍꯥꯏꯕꯤꯒꯦ, ꯄ꯭ꯔꯖꯥꯅ ꯉꯝꯗꯕ ꯂꯩꯇꯕꯅꯤ꯫ ꯑꯗꯨꯅ ꯊꯣꯛꯂꯒ ꯄ꯭ꯔꯣꯇꯦꯁꯁꯤ ꯌꯥꯎꯕꯤꯌꯨ꯫ ꯑꯗꯨꯒ ꯑꯊꯨꯕꯗ ꯅꯣꯟ ꯃꯨꯁꯂꯤꯝ ꯍꯥꯞꯆꯤꯜꯂꯛꯏꯁꯤ ꯁꯔꯀꯥꯔꯒꯤ ꯇꯔꯞꯇꯒꯤ ꯂꯧꯊꯣꯛꯀꯅꯤ꯫ ꯁꯤ ꯍꯥꯏꯔꯒ ꯂꯣꯏꯖꯔꯦ꯫ ꯕ꯭ꯂꯣꯒꯥꯔ ꯃꯈꯩꯗꯨꯁꯨ ꯔꯤꯀ꯭ꯋꯦꯁꯅꯤ, ꯋꯥꯛꯐ ꯕꯣꯔꯗꯀꯤ ꯀꯃꯤꯇꯤꯁꯤꯒꯤ ꯃꯇꯥꯡꯗ ꯉꯁꯤ ꯃꯅꯤꯄꯨꯔꯗ ꯑꯣꯏꯔꯤꯕꯅꯤ, ꯍꯌꯦꯡ ꯑꯩꯈꯣꯏꯗ ꯑꯣꯏꯔꯛꯀꯗꯧꯔꯤꯕꯅꯤ꯫ ꯍꯌꯦꯡ ꯑꯩꯈꯣꯏꯗ ꯑꯣꯏꯔꯛꯀꯗꯧꯔꯤꯕꯅꯤ, ꯍꯌꯦꯡ ꯐꯂꯥꯅꯥꯒꯤꯗ ꯑꯣꯏꯔꯛꯀꯗꯧꯔꯤꯕꯅꯤ꯫ ꯑꯗꯨꯅ ꯃꯥꯒꯤꯗ ꯑꯣꯏꯔꯤꯕꯅꯤ ꯍꯥꯏꯅ ꯇꯨꯃꯤꯟꯅ ꯂꯩꯊꯣꯛꯄꯤꯒꯅꯨ ꯁꯤ ꯃꯇꯥꯡꯁꯤꯗ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫